ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯃꯣꯅꯥꯂꯤꯀꯥ ꯀꯩꯁꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯂꯩꯍꯥꯎ ꯑꯃꯗꯤ ꯊꯔꯣ ꯃꯈꯣꯏ ꯑꯅꯤꯁꯤ ꯍꯦꯛ ꯄꯤꯛꯂꯤꯉꯩꯗꯒꯤ ꯅꯨꯡꯁꯤꯅꯅ ꯂꯣꯏꯅꯔꯛꯄꯅ ꯉꯁꯤꯗꯤ ꯂꯩꯁꯥ ꯄꯨꯡꯀꯛ ꯐꯥꯕ ꯍꯥꯏꯕꯗꯨ ꯑꯣꯏꯔꯦ꯫ ꯃꯈꯣꯏ ꯑꯅꯤ ꯌꯨꯝꯁꯨ ꯍꯦꯛ ꯊꯪꯅꯕ ꯑꯣꯏꯔꯝꯃꯤ꯫ ꯉꯁꯤꯅ ꯊꯔꯣꯗꯨ ꯂꯩꯍꯥꯎ ꯈꯣꯏꯗ ꯂꯥꯛꯏ꯫ "ꯏꯇꯥ, ꯏꯇꯥ" ꯀꯧꯗꯨꯅ ꯆꯪꯂꯛꯏ꯫ ꯂꯩꯍꯥꯎꯗꯨ ꯃꯥꯒꯤ ꯀꯥꯗ ꯐꯤꯔꯣꯜ ꯈꯔ ꯊꯨꯞꯆꯤꯟꯗꯨꯅ ꯂꯩꯔꯝꯃꯤ꯫ ꯊꯔꯣꯗꯨ ꯂꯩꯍꯥꯎꯒꯤ ꯃꯅꯥꯛꯇꯨꯗ ꯒꯤꯠ ꯐꯝꯊꯔꯒ "ꯀꯧꯕꯒ ꯇꯥꯗꯕꯤ, ꯀꯧꯗ꯭ꯔꯁꯨ ꯀꯣꯛ ꯆꯪꯂꯛꯄ ꯌꯥꯕꯁꯤꯗ ꯑꯩꯁꯨ ꯆꯪꯉꯛꯏꯁꯤꯗꯤ, ꯐꯤꯁꯤꯡꯁꯦ ꯈꯔꯝꯇ ꯊꯨꯞꯆꯤꯜꯂꯛꯑꯣ ꯅꯪꯁꯨ." ꯊꯔꯣꯁꯨ ꯂꯩꯍꯥꯎꯅ ꯊꯨꯞꯂꯤꯕ ꯐꯤꯗꯨ ꯊꯨꯞꯆꯤꯟꯕꯗ ꯃꯇꯦꯡ ꯄꯥꯡꯂꯛꯏ, ꯑꯗꯨꯒ ꯍꯪꯉꯤ, "ꯆꯥꯛ ꯆꯥꯔꯕꯣ?" "ꯆꯥꯗ꯭ꯔꯤ, ꯅꯪꯗꯤ?" "ꯆꯥꯛꯀ ꯆꯥꯅꯤꯡꯗꯦꯅ ꯆꯥꯗ꯭ꯔꯤ." "ꯏꯃꯥꯕꯣꯛ ꯍꯣꯏꯗꯤ ꯎꯗꯦ, ꯀꯥꯏ ꯆꯠꯈ꯭ꯔꯕ?" "ꯏꯃꯥꯗꯤ ꯏꯅꯦꯍꯜ ꯍꯣꯏꯗ ꯆꯠꯈꯤꯌꯦ, ꯄꯥꯕꯕꯨꯗꯤ ꯁ꯭ꯋꯥꯏꯗ ꯄꯪꯂꯥꯞ ꯂꯥꯞꯇꯅ ꯂꯩꯔꯝꯒꯅꯤ." "ꯑꯗꯣ ꯏꯇꯥ, ꯍꯌꯦꯡꯗꯤ ꯀꯩꯊꯦꯜ ꯆꯠꯂꯨꯁꯤꯔꯥ?" "ꯁꯦꯜꯕꯨ ꯏꯔꯩ ꯂꯩꯇꯦ ꯑꯩꯒꯤꯗꯤ, ꯑꯗꯣ ꯅꯪꯒꯤꯕꯨ ꯂꯩꯕ꯭ꯔꯣ?" "ꯈꯔꯗꯤ ꯂꯩꯌꯦ." "ꯑꯗꯣ ꯀꯩꯀꯩꯅꯣ ꯅꯪꯅ ꯀꯩꯊꯦꯜꯗꯒꯤ ꯂꯩꯅꯤꯡꯉꯤꯁꯤꯅ?" "ꯂꯥꯏ ꯈꯨꯔꯨꯝꯕ ꯆꯠꯅꯤꯡꯗ꯭ꯔꯣ ꯅꯪ?" "ꯏꯁ, ꯑꯩꯅ ꯅꯠꯇ꯭ꯔꯣ ꯅꯪꯉꯣꯟꯗ ꯑꯗꯨꯝ ꯍꯧꯔꯤꯗꯨ ꯆꯠꯂꯨꯁꯦꯅ?" "ꯑꯗꯣ ꯂꯥꯏ ꯈꯨꯔꯨꯝꯕꯗ ꯂꯩ ꯍꯥꯞꯂꯒ ꯄꯨꯅꯕ ꯄꯣꯂꯥꯡꯁꯨ ꯑꯃ ꯂꯩꯅꯤꯡꯉꯤ, ꯑꯗꯨꯒ ꯏꯟꯅꯅꯕ ꯐꯤ ꯈꯔ ꯐꯖꯕ ꯑꯝꯇꯁꯨ ꯂꯩꯅꯤꯡꯉꯤ." "ꯑꯗꯨ ꯑꯣꯏꯔꯦ." "ꯑꯗꯨꯕꯨꯗꯤ ꯊꯔꯣ, ꯑꯩꯒꯤꯁꯨ ꯑꯝꯇ ꯂꯩꯇꯦ, ꯅꯪꯅ ꯍꯥꯏꯒꯨꯝꯗꯅ ꯑꯩꯒꯤꯁꯨ ꯐꯤ ꯑꯝꯇ ꯂꯩꯅꯤꯡꯉꯤ." "ꯑꯩꯈꯣꯏꯅꯤ ꯆꯞ ꯃꯥꯟꯅꯕ ꯑꯣꯏꯅ ꯂꯩꯁꯤꯔꯥ?" "ꯌꯥꯏꯅꯦ, ꯆꯞ ꯃꯥꯟꯅꯕ ꯍꯦꯛꯇ ꯏꯜꯂꯁꯤ." ꯂꯩꯍꯥꯎꯒꯤ ꯃꯄꯥ ꯏꯕꯣꯆꯧꯅ ꯃꯥꯡꯒꯣꯜꯗꯒꯤ, "ꯕꯦꯝꯃ, ꯆꯥꯛ ꯆꯥꯊꯣꯛꯑꯣꯗꯅ." ꯀꯥ ꯃꯅꯨꯡ ꯑꯗꯨꯗꯒꯤ ꯂꯩꯍꯥꯎꯅ ꯈꯨꯝꯃꯤ, "ꯆꯥꯔꯗꯕꯅꯤ ꯄꯥꯕ, ꯊꯦꯡꯂꯕꯅꯤꯀꯣ, ꯍꯣꯔꯦꯟ ꯅꯨꯃꯤꯗꯥꯡ ꯑꯃꯨꯛ ꯆꯥꯅꯤꯡꯂꯔꯣꯏ." ꯂꯩꯍꯥꯎ ꯊꯔꯣꯗ ꯃꯣꯟꯁꯤꯟꯗꯨꯅ, "ꯅꯪꯁꯨ ꯆꯥꯛ ꯆꯥꯔꯛꯇꯦꯗꯥꯏꯅꯦ?" "ꯍꯣꯏ." "ꯂꯥꯛꯑꯣ ꯆꯥꯎꯔꯁꯤ, ꯑꯩꯁꯨ ꯇꯟꯗꯅ ꯂꯩꯔꯝꯃꯤꯅꯤ." "ꯇꯟꯗꯤ ꯇꯜꯂꯤꯗ, ꯆꯥꯅꯤꯡꯗꯦ." "ꯂꯥꯛꯑꯣꯍꯦ, ꯏꯕꯥꯅꯤ ꯁꯨꯔꯤꯉꯩꯗ ꯈꯔꯗ ꯑꯣꯏꯔꯁꯨ ꯆꯥꯊꯣꯛꯍꯧꯕꯅ ꯐꯠꯇ꯭ꯔꯣ?" "ꯀꯩ ꯏꯟꯁꯥꯡꯅꯣꯗꯨꯕꯣ?" "ꯀꯥꯡꯁꯣꯏꯅꯤ, ꯂꯥꯛꯑꯣ, ꯉꯥꯒ ꯌꯥꯝ ꯊꯥꯛꯑꯒ ꯊꯣꯡꯉꯤꯅꯦ, ꯂꯥꯛꯑꯣ, ꯉꯥꯒꯤ ꯆꯧ ꯑꯌꯥꯏꯕꯒ ꯂꯩꯌꯦ, ꯄꯤꯖꯒꯦꯅꯦ." "ꯑꯣ, ꯑꯗꯨꯏꯗꯤ ꯌꯥꯏ." "ꯌꯥꯅꯤ, ꯅꯪ ꯉꯥ ꯌꯥꯎꯗꯦꯒ ꯍꯥꯏꯔꯝꯃꯗꯤ ꯌꯥꯔꯛꯑꯔꯣꯏ." "ꯑꯗꯨ ꯈꯪꯗꯅ ꯌꯥꯎꯍꯜꯂꯤꯕ ꯅꯠꯇ꯭ꯔꯣ ꯉꯥꯗꯣ?" "ꯍꯣ, ꯁꯅꯥꯏꯕꯦꯝꯃꯅ ꯆꯥꯕꯤꯌꯨ ꯌꯥꯅꯕ." "ꯑꯗꯨꯅꯤꯗꯅ, ꯇꯤꯟꯅꯕ ꯍꯥꯏꯁꯤꯗꯤ ꯅꯒꯨꯏ ꯂꯩꯒꯨꯜ ꯈꯪꯅꯗꯧꯅꯤ." "ꯋꯥꯊꯤ ꯉꯥꯡ ꯂꯩꯔꯅꯨ, ꯆꯥꯛꯈꯨꯝꯗ ꯑꯣꯏꯅ ꯂꯦꯡꯁꯤꯟꯁꯤ." ꯑꯅꯤꯗꯨ ꯆꯥꯛꯈꯨꯝꯗ ꯆꯪꯂꯛꯇꯨꯅ ꯆꯥꯛꯇꯨ ꯄꯨꯟꯅ ꯆꯥꯃꯤꯟꯅꯔꯤ꯫ ꯃꯊꯪꯒꯤ ꯅꯨꯃꯤꯠꯇ ꯂꯩꯁꯥꯕꯤ ꯑꯅꯤꯗꯨ ꯀꯩꯊꯦꯜꯗ ꯂꯥꯛꯏ꯫ ꯌꯣꯜꯂꯤꯕ ꯐꯤ ꯃꯌꯥꯝꯗꯨꯗ ꯆꯞ ꯃꯥꯟꯅꯕ ꯑꯅꯤ ꯌꯥꯎꯕ꯭ꯔꯥ ꯍꯥꯏꯅ ꯀꯣꯏꯊꯤ ꯊꯤ꯫ ꯃꯈꯣꯏ ꯑꯅꯤꯒꯤ ꯃꯇꯧꯗ ꯑꯗꯨꯋꯥꯏꯗ ꯄꯣꯠꯌꯣꯟꯕꯤ ꯑꯃꯅ ꯍꯪꯂꯛꯏ, "ꯀꯔꯤꯅꯣꯅꯦ, ꯑꯩꯈꯣꯏ ꯑꯅꯤꯕꯨ ꯑꯁꯨꯛ ꯌꯥꯝꯕ ꯐꯤ ꯃꯌꯥꯝꯁꯤꯗ ꯑꯄꯥꯝꯕ ꯌꯥꯎꯗ꯭ꯔꯕ꯭ꯔꯣ?" ꯄꯣꯠꯌꯣꯟꯕꯤꯗꯨꯅ ꯐꯤ ꯑꯃꯃꯨꯛ ꯄꯤꯔꯛꯏ, ꯑꯗꯨꯒ ꯍꯥꯏ, "ꯁꯤꯁꯨ ꯐꯖꯩ ꯀꯩꯅꯣ, ꯇꯤꯡꯊꯣꯛꯂꯒ ꯑꯃꯨꯛꯇ ꯌꯦꯡꯉꯨꯅꯦ, ꯂꯧꯗ꯭ꯔꯕꯁꯨ ꯌꯥꯏꯌꯦ, ꯑꯃꯨꯛꯇ ꯇꯤꯡꯊꯣꯛꯇꯨꯅ ꯀꯌా ꯐꯖꯒꯦꯗꯣ ꯑꯃꯨꯛꯇ ꯌꯦꯡꯉꯨ." ꯊꯔꯣꯅ ꯐꯤꯗꯨ ꯇꯤꯡꯊꯣꯛꯂꯒ ꯌꯦꯡꯉꯤ꯫ ꯂꯩꯍꯥꯎꯅ ꯍꯥꯏ, "ꯐꯖꯕꯗꯤ ꯌꯥꯝ ꯐꯖꯔꯦ ꯁꯤꯗꯤ, ꯏꯅꯦ, ꯃꯁꯤꯒꯤ ꯐꯤꯁꯤꯕꯨ ꯆꯞ ꯃꯥꯟꯅꯕ ꯀꯥꯗꯤ ꯂꯩꯇꯕ꯭ꯔꯥ? ꯂꯩꯔꯗꯤ ꯑꯝꯇꯒ ꯌꯦꯡꯖꯒꯦꯕ." ꯄꯣꯠꯌꯣꯟꯕꯤꯗꯨ ꯅꯣꯛꯐꯦꯠ ꯇꯧꯗꯨꯅ, "ꯂꯩ, ꯐꯤ ꯁꯥꯕꯤ ꯑꯃꯅ ꯄꯨꯟꯅ ꯁꯥꯔꯛꯄꯅꯦ, 4-5 ꯑꯗꯨꯝ ꯂꯩ." ꯊꯔꯣꯅ, "ꯂꯩꯔꯗꯤ ꯄꯨꯊꯣꯛꯄꯤꯔꯛꯑꯣꯏꯅꯦ, ꯏꯇꯥꯒꯩꯒꯒꯤ ꯐꯤꯁꯦ ꯆꯞ ꯃꯥꯟꯅꯕ ꯅꯠꯇ꯭ꯔꯗꯤ ꯂꯧꯔꯣꯏ ꯍꯥꯏꯗꯅ ꯉꯁꯥꯏꯗꯒꯤ ꯊꯤꯔꯤꯕꯅꯤ." ꯄꯣꯠꯌꯣꯟꯕꯤꯗꯨꯅ ꯈꯨꯝꯃꯤ, "ꯏꯃꯥꯏ ꯍꯦꯛ ꯄꯦꯝꯃ, ꯑꯗꯨ ꯉꯁꯥꯏꯅ ꯑꯩꯉꯣꯟꯗ ꯍꯥꯏꯕ ꯌꯥꯗ꯭ꯔꯣ? ꯐꯤ ꯃꯥꯟꯅꯕꯗꯤ ꯄꯩꯈꯩ ꯂꯩ ꯀꯩꯅꯣ ꯑꯩꯒꯤꯗ." ꯑꯁꯤ ꯍꯥꯏꯗꯨꯅ ꯐꯤ ꯈꯔ ꯄꯨꯊꯣꯛꯇꯨꯅ ꯄꯤꯔꯒ ꯍꯥꯏ, "ꯁꯦ, ꯃꯁꯤꯗꯒꯤ ꯈꯜꯂꯣ, ꯉꯁꯥꯏꯅ ꯍꯥꯏꯔꯗꯤ ꯐꯔꯣꯏꯗ꯭ꯔꯣ?" ꯂꯩꯍꯥꯎꯅ ꯈꯨꯝꯃꯤ, "ꯏꯅꯦ, ꯈꯜꯂꯔꯣꯏ, ꯃꯁꯤꯒꯤ ꯐꯤꯁꯤꯒ ꯃꯥꯟꯅꯕ ꯑꯝꯇꯪ ꯄꯨꯊꯣꯛꯄꯤꯔꯛꯑꯣ, ꯁꯤ ꯑꯣꯏꯅ ꯂꯧꯔꯗꯕꯅꯤ." "ꯍꯣꯏ, ꯑꯗꯨ ꯑꯣꯏꯔꯁꯨ ꯄꯤꯒꯦ." ꯐꯤꯗꯨ ꯆꯞ ꯃꯥꯟꯅꯕ ꯂꯩꯗꯨꯅ ꯀꯩꯊꯦꯜꯗꯒꯤ ꯍꯜꯂꯛꯏ꯫ ꯂꯝꯕꯤꯗꯨ ꯆꯠꯅ ꯃꯈꯣꯏ ꯑꯅꯤ ꯋꯥꯔꯤ ꯁꯥꯏ꯫ ꯂꯩꯍꯥꯎꯅ ꯍꯥꯏ, "ꯑꯩꯈꯣꯏ ꯑꯅꯤꯁꯦ ꯀꯩꯊꯦꯜꯁꯨ ꯑꯗꯨꯝ ꯇꯣꯏꯅ ꯆꯠꯂꯤ, ꯁꯦꯜꯅ ꯁꯨꯝ ꯂꯣꯏꯁꯤꯜꯂꯤ." "ꯂꯩꯁꯥꯕꯤꯅꯤ ꯀꯩꯅꯣ." "ꯈꯤꯇ ꯉꯥꯏꯔꯦ ꯂꯩꯁꯥꯕꯤꯒ ꯀ꯭ꯔꯣꯡ ꯂꯥꯎꯗꯧꯕ." "ꯑꯗꯣ ꯏꯕꯥꯅꯤ ꯂꯥꯏ ꯈꯨꯔꯨꯝꯕ ꯁꯨꯝ ꯆꯠꯄꯁꯤꯅꯗꯤ ꯑꯣꯏꯗꯧ ꯃꯥꯜꯂꯛꯇ꯭ꯔꯦꯗ, ꯂꯥꯏꯗ ꯁꯨꯝ ꯈꯨꯔꯨꯝꯃꯤ, ꯊꯕꯛ ꯑꯃ ꯌꯥꯎꯗꯅꯗꯤ ꯂꯥꯏꯅꯗꯤ ꯁꯦꯜ ꯄꯤꯔꯛꯑꯣꯏ." "ꯑꯩꯈꯣꯏꯅꯤꯅ ꯈꯨꯔꯨꯝꯗꯕ ꯂꯥꯏꯐꯝꯕꯨ ꯂꯩꯔꯤꯕ꯭ꯔꯣ? ꯑꯗꯨꯅꯤ, ꯂꯥꯏꯐꯝ ꯁꯨꯔꯕꯅꯤ ꯑꯩꯈꯣꯏꯁꯤ." "ꯑꯗꯣ ꯋꯥꯈꯜ ꯈꯜꯂꯨ, ꯁꯦꯜ ꯄꯥꯏꯗꯕ ꯌꯥꯗꯕꯅꯤ." "ꯀꯩ ꯋꯥꯈꯜꯅꯣ ꯈꯟꯗꯣꯏꯁꯦ?" "ꯐꯤ ꯁꯥꯔꯤ,
imung manunggi imahoygi mateng pangbada khuta sel tungbasu ngamde sidabu kai wakhal nu khandoise e tharo akhoi mi khra khomaga marup ama haurasira adubu yagadra yani kaino aidi ba ine mukak laini yaw ya hairaga sel huluk tong mande is wakhaldi mai hondra loi yai marup to ama haurasi marup to aigi ama nangi ama adagi akhoi ni punba ma yawse yawse adagi marup haubagi mafam amasu ibani na phangdoini saruk ama hoini amasu phangdoini ko adudi ibani marup se marup haubagi saruk ama phangbaduga ibani yawminna baduga phanglaga sendo hekta sandoklase I yai lehaw adu yai adaidi marup su sendoi duna to hulani selep su mangdredana lehaw marup tu khara thuna hongna batawrase horendagi mi khombe hekta haurase leisabi anidu marup ki mi khombada sa isinga matam sana sadrabani makhoina khomba mi dusu masing suraduna marup su haugadawre marup ahan bo otpa numitni tharona hai ina mahoi ise hoi naunu pisingsu marup masa mayam da kainom ta haijage aikhoi gi marup sa sum hunda khottaba chothaba yarakani adu mayam do marup phangliba marup masa singdadi sonthadana bu khonajage aduna marup hauri bai khoi gi phangpham thokpa saruk ado ahum suba tha du lawjarage ahum suba tha sidi marup asya ochara roi ko marup masa singduna hai yai tawbadabu aikhoi na phangbadadi chonthan binu ko leihauna aduga aikhoi gi marup sa phangbi khraba miyoi singna tha khudingi lupa di hapnagadabani ko hoi yai adudi marup otlasidana marup tu otlami mathangi numitni tharona makhoigi insang ahauba bathongi haiduna lehaubu kauri ngasidi tharo hoida oina pulli tharogi mamana hangi ngarang marupna kanada phaukraba lehau idumcha maningi ina manaubi da phaukhre naubi duna kaidau yawhalluriba kaidawragi idumcha sendon thibani nahana ta gumna ikaibisu khangdabani tanaba yamna wabani ne adudi kanana khangzani ge mana thamta soinaroi ko kaina haibaduda aikhoisu soirado male dana haplurini magi de do ngaktan as phachare ahan masida mana ga phaujal tharona adubudi mana piraktaba ngamdau nati tha khudingi pot phagadoribani aidi hekta tharogi mamana pharese mai ne hek pizarakan sakhana sasi leihausu mayumgumna ikoi zadana sa ising thidoknaba tawrai tharogi mamana amuksu hai bema nang khuragidi chakto tasinduna ningthina thamlamuko hoidumcha tharo nangi changdu bumunjibra mulli mahisi kitang kangsilhangi gi tawbani lehauna saktu thiba loire tharosu insangdu thangdare lehau se pabagi khra hapkro aduga imaga khoyum charse lehauna tengkot amada insang haplai aduga tharogi mapagi saktu samukta thangatuna chakupna kupsinduna thamkhri lehauna tharo insang siamandra chabina balaiti khoini na ngamna basagadamni hayengi thamlasu yaidana hayeng sagol seni bema karim saba yade khoigi adusu sumi ado noya bungodi ibo khoide satkhre masu ma leiradi mana lo isakhre dawni yare dudi jana ma tawrasi idumcha hoi idumcha chak thangdoe tharogi mama sanglei lae kadai charasi insang mayam du ubada hai is insang si yam khreda lehau noigi su namaga na paga khakta ngairamlani tengkot amada hapusi asuk yamba sibu kaino aikhoi sadringaida khare hek thambiram insang du lehau hoidasu khara thiluraga lehaudi moiga dum saminare lehauga tharuga khak mamanabi oibagi nungsinaba nattana makhoi ahal masen imung manung su nungsinai yumlona na leirabanina aphapattasu hek tanaduna leiminai asum tawna numit adu haukhre tharuga lehauga na saba phidu aduki matik yangi aduna phi thabasu kaithelda toina sani tha amarom haukhre ngasina amuk makhoigi marup numit adu yaurakli haibaga tawbaga naubidu ngasi marup ki sel yauraktre marup adu otli pidabadi yadabanina tharoga lehauga na phugattuna ngasi marup hauriba mi adugidi sel du sunaba pikre
ꯅꯣꯡꯃ ꯅꯤꯅꯤ ꯁꯣꯟꯊꯕ ꯍꯥꯏꯕꯁꯤ ꯆꯠꯅꯩ ꯈꯟꯗꯨꯅ ꯅꯣꯡꯃ ꯅꯤꯅꯤ ꯉꯥꯏꯔꯤ ꯑꯗꯨꯐꯥꯎ ꯅꯥꯎꯕꯤꯗꯣ ꯍꯣꯏ ꯃꯥꯏ ꯍꯥꯏꯗꯦ ꯊꯔꯣꯗꯣ ꯐꯤ ꯐꯤ ꯀꯥꯝꯃꯤ ꯃꯗꯨꯏ ꯅꯥꯎꯕꯤ ꯍꯥꯏꯕꯤꯗꯣ ꯍꯥꯟꯅ ꯈꯪꯂꯝꯃꯗꯤꯅꯦ ꯌꯥꯎꯍꯜꯂꯝꯃꯣꯏꯗꯧꯅꯤ ꯌꯥꯝ ꯁꯥꯎꯅꯤꯡꯉꯤꯗ ꯑꯩꯗꯤ ꯃꯔꯨꯞꯅꯤꯅ ꯐꯪꯈꯩ ꯐꯪꯗꯣꯛꯂꯒ ꯁꯦꯜꯒ ꯄꯤꯗꯗꯅ ꯇꯧꯏꯅꯦ ꯃꯃꯥꯡ ꯊꯥꯗ ꯐꯪꯈꯤꯕ ꯁꯦꯜꯗꯨ ꯐꯥꯎ ꯁꯤꯖꯤꯟꯅꯕ ꯂꯣꯏꯔꯝꯈꯤꯔꯣꯏꯗꯅ ꯃꯥ ꯄꯤꯔꯨ ꯌꯥꯎꯅ ꯄꯤꯗꯕ ꯑꯃ ꯌꯥꯎꯔꯤꯅꯤ ꯍꯦꯔꯥ ꯑꯃꯨꯛꯈꯛ ꯁꯣꯏꯕꯗꯕꯨꯗꯤ ꯉꯥꯏꯔꯤ ꯑꯃꯨꯛꯈꯛ ꯁꯣꯏꯕ ꯑꯩ ꯃꯔꯨꯞꯁꯦ ꯍꯧꯕꯗ ꯉꯥꯏꯔꯤꯌꯦ ꯑꯁꯨꯝ ꯍꯦꯛ ꯁꯣꯏꯔꯕꯁꯤꯗ ꯀꯣꯟꯅꯗꯤ ꯌꯥꯝ ꯁꯣꯏꯔꯛꯈꯤꯅꯤ ꯑꯗꯨꯕꯨꯗꯤ ꯆꯨꯝꯃꯤ ꯑꯗꯣ ꯍꯌꯦꯡꯐꯥꯎ ꯉꯥꯏꯔꯁꯤ ꯑꯗꯨꯐꯥꯎ ꯀꯩꯁꯨ ꯍꯥꯏꯔꯛꯇ꯭ꯔꯗꯤ ꯃꯌꯨꯝꯗ ꯍꯦꯛꯇ ꯆꯠꯂꯁꯤ ꯍꯣꯏ ꯃꯤ ꯎꯁꯤꯜꯂꯛꯇ꯭ꯔꯗꯤ ꯌꯦꯡꯉꯨꯕ ꯑꯁꯨꯝꯅ ꯍꯥꯏꯅꯗꯨꯅ ꯉꯥꯏꯔꯤ ꯅꯨꯃꯤꯠ 10ꯅꯤ ꯐꯥꯔꯕꯅꯤ ꯃꯔꯨꯞ ꯑꯣꯠꯈꯤꯕꯗꯣ ꯉꯁꯤꯐꯥꯎ ꯀꯩꯁꯨ ꯍꯥꯏꯔꯛꯇ꯭ꯔꯕꯁꯤꯗꯗꯤ ꯂꯩꯍꯥꯎꯒ ꯊꯔꯣꯒꯗꯣ ꯅꯥꯎꯕꯤ ꯍꯣꯏꯗ ꯂꯥꯛꯂꯝꯃꯤ ꯁꯨꯃꯥꯡ ꯑꯗꯨꯗ ꯂꯦꯞꯇꯨꯅ ꯊꯔꯣꯅ ꯀꯧꯏ ꯏꯅꯝꯃ ꯍꯣꯏꯅꯝ ꯅꯥꯎꯕꯤ ꯂꯩꯇꯕ꯭ꯔꯣ ꯂꯩꯍꯥꯎꯅ ꯂꯩꯇꯕ ꯖꯥꯠꯂꯣ ꯀꯩꯅꯣ ꯁꯤꯕꯣ ꯂꯩꯔꯝꯒꯅꯤ ꯈꯨꯝꯃꯣꯏ ꯈꯟꯗꯅ ꯈꯨꯝꯗꯕ ꯁꯣꯏꯗꯅ ꯑꯣꯏꯅꯤ ꯑꯩ ꯇꯧꯒꯦ ꯑꯁꯤ ꯍꯥꯏꯔꯒ ꯀꯟꯅ ꯑꯃꯨꯛ ꯍꯦꯛ ꯀꯧꯏ ꯍꯣꯏ ꯏꯅꯝ ꯅꯥꯎꯕꯤ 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 ꯊꯣꯔꯛꯏ ꯑꯍꯩꯃ ꯅꯈꯣꯏꯅꯤ ꯂꯥꯛꯂꯤꯕꯣꯏꯔꯦ ꯂꯩꯍꯥꯎꯅ ꯍꯥꯏ ꯏꯅꯝꯃ ꯃꯔꯨꯞ ꯅꯨꯃꯤꯠꯇꯒꯤ ꯅꯨꯃꯤꯠ 10ꯅꯤ ꯆꯣꯟꯊꯔꯛꯂꯕꯅꯤ ꯏꯅꯝꯃꯅ ꯀꯩꯁꯨ ꯍꯥꯏꯔꯛꯇꯕꯗꯨꯗ ꯑꯩꯈꯣꯏ ꯑꯣꯏꯅ ꯍꯦꯛꯇ ꯂꯥꯛꯂꯕ ꯅꯥꯎꯕꯤ ꯅꯣꯛꯁꯤꯟꯅꯩ ꯍꯩꯃ ꯑꯗꯨꯒꯤ ꯑꯣꯏꯔꯦꯀꯣ ꯊꯔꯣꯅ ꯏꯅꯝꯃ ꯑꯩꯈꯣꯏꯁꯨ ꯈꯔ ꯊꯦꯡꯉꯦ ꯀꯗꯥꯏꯅꯣ ꯁꯦꯜꯗꯨ ꯄꯨꯊꯣꯛꯄꯤꯔꯣ ꯅꯥꯎꯕꯤꯅ ꯊꯔꯣ ꯅꯣꯏ ꯁꯥꯎꯔꯅꯨꯍꯦ ꯏꯅꯝꯃꯗ ꯃꯊꯪ ꯊꯥꯗ ꯄꯨꯟꯅ ꯄꯤꯔꯒꯦ ꯃꯇꯝ ꯆꯣꯟꯊꯕꯒꯤ ꯁꯦꯜꯁꯨ ꯍꯥꯞꯂꯒꯦ ꯃꯔꯨꯞ ꯐꯪꯈꯤꯕꯒꯤ ꯍꯥꯞꯐꯝ ꯊꯣꯛꯄꯁꯨ ꯍꯥꯞꯂꯒꯦ ꯆꯣꯟꯊꯕꯒꯤ ꯆꯣꯟꯊꯕ ꯃꯊꯪ ꯊꯥꯗ ꯄꯨꯟꯅ ꯄꯤꯔꯒꯦ ꯏꯅꯝꯃ ꯊꯔꯣꯒ ꯂꯩꯍꯥꯎꯒꯗꯣ ꯃꯃꯤꯠ ꯌꯦꯡꯅꯩ ꯅꯥꯎꯕꯤꯅ ꯑꯃꯨꯛꯁꯨ ꯍꯥꯏ ꯀꯥꯈꯠꯂꯛꯑꯣ ꯂꯩꯁꯥꯕꯤꯁꯤꯡ ꯅꯈꯣꯏ ꯂꯥꯛꯄꯁꯤ ꯅꯨꯡꯉꯥꯏꯈ꯭ꯔ ꯄꯣꯠꯅꯤ ꯁꯤꯡꯖꯨꯒ ꯆꯥꯈꯤꯁꯤ ꯀꯩꯗꯧꯒꯦ ꯂꯩꯍꯥꯎꯅ ꯌꯥꯔꯅꯤ ꯏꯅꯝꯃ ꯉꯁꯤꯗꯤ ꯊꯦꯡꯉꯦ ꯃꯊꯪꯒꯤ ꯃꯔꯨꯞꯇꯣ ꯑꯗꯨꯗ ꯁꯣꯏꯍꯟꯕꯤꯔꯅꯨꯀꯣ ꯑꯩꯈꯣꯏꯁꯨ ꯁꯦꯜ ꯂꯩꯕ ꯅꯠꯇꯕꯅꯤꯅ ꯐꯨꯒꯠꯄꯗ ꯋꯥꯏ ꯍꯣꯏ ꯁꯨꯛꯁꯣꯏ ꯍꯦꯛ ꯁꯣꯏꯔꯣꯏꯁꯦ ꯊꯔꯣꯅ ꯑꯗꯨꯒ ꯇꯨꯃꯤꯟ ꯍꯦꯛ ꯂꯩꯁꯤꯜꯂꯨ ꯃꯊꯪꯗꯁꯨ ꯂꯩꯁꯤꯜꯂꯣꯏ ꯀꯩꯗꯧꯒꯦ ꯊꯔꯣ ꯅꯪꯕꯣ ꯂꯩꯍꯥꯎꯅ ꯍꯟꯗꯛꯁꯨ ꯏꯅꯝꯃꯅ ꯁꯦꯜꯗꯣ ꯄꯤꯗ꯭ꯔꯕꯁꯨ ꯋꯥꯍꯩ ꯑꯃꯠꯇ ꯑꯣꯏꯔꯕꯁꯨ ꯍꯥꯏꯕꯤꯔꯗꯤ ꯐꯕ ꯂꯩꯍꯥꯎ ꯑꯣꯏꯕꯤꯃ ꯑꯗꯨꯕꯨꯗꯤ ꯌꯥꯕ ꯑꯗ ꯁꯦꯜꯗꯣ ꯌꯥꯎꯗ꯭ꯔꯕꯅꯤꯅ ꯏꯅꯝꯃꯅ ꯍꯦꯟꯅ ꯏꯀꯥꯏꯗꯣ ꯊꯔꯣꯅ ꯃꯃꯥꯡ ꯊꯥꯗ ꯑꯗꯨꯛ ꯌꯥꯝꯅ ꯐꯪꯈꯤꯕ ꯁꯦꯜꯕꯨ ꯀꯗꯥꯏꯗ ꯁꯤꯖꯤꯟꯅꯈ꯭ꯔꯒꯦ ꯏꯅꯝꯃꯕꯣ ꯁꯦꯜ ꯑꯝꯇ ꯂꯩꯇꯦ ꯍꯥꯏꯔꯤꯕꯁꯤꯕꯣ ꯁꯦꯒꯥꯏꯗꯨꯅ ꯁꯥꯟꯅꯕꯗꯁꯨ ꯂꯣꯏꯈꯤꯔꯣꯏ ꯅꯥꯎꯕꯤꯗꯨ ꯈꯤꯇꯪ ꯁꯥꯎꯒꯠꯂꯞ ꯇꯧꯅ ꯍꯦꯔ ꯊꯥꯔꯣ ꯃꯤꯒꯤ ꯏꯃꯨꯡ ꯃꯅꯨꯡꯒꯤ ꯁꯦꯜ ꯊꯨꯝ ꯀꯥꯏꯗꯤ ꯄꯥꯁꯤꯜꯂꯛꯀꯅꯨ ꯊꯔꯣꯅ ꯄꯥꯕꯩ ꯋꯥ ꯅꯠꯇꯦꯗ ꯏꯅꯝꯃ ꯂꯩꯍꯥꯎꯅ ꯃꯊꯪꯒꯤ ꯃꯔꯨꯞꯇꯣ ꯁꯣꯏꯍꯟꯕꯤꯔꯛꯀꯅꯨꯀꯣ ꯏꯅꯝꯃ ꯉꯁꯤꯒꯤꯗꯤ ꯆꯠꯂꯒꯦ ꯊꯔꯣ ꯆꯠꯂꯁꯤ ꯂꯥꯛꯑꯣ ꯑꯁꯤ ꯍꯥꯏꯗꯨꯅ ꯊꯔꯣꯕꯨ ꯄꯨꯗꯨꯅ ꯆꯠꯈꯤ ꯅꯥꯎꯕꯤꯁꯨ ꯀꯩꯁꯨ ꯊꯧꯁꯥ ꯋꯥꯁꯥꯗꯅ ꯂꯩꯍꯧꯏ ꯂꯩꯍꯥꯎꯒ ꯊꯔꯣꯒꯗꯣ ꯊꯔꯣ ꯍꯣꯏꯗ ꯆꯪꯂꯛꯏ ꯊꯔꯣꯒꯤ ꯃꯃꯥꯅ ꯍꯪꯂꯛꯏ ꯀꯝꯗꯧꯔꯦ ꯄꯤꯔꯛꯂꯕ꯭ꯔꯥ ꯃꯥꯒꯤ ꯁꯦꯜꯗꯨꯕꯣ ꯀꯥꯏꯗꯩꯅꯣ ꯏꯗꯣꯝꯆꯥ ꯃꯊꯪ ꯊꯥꯗ ꯄꯨꯟꯅ ꯄꯤꯔꯒꯦ ꯍꯥꯏꯔꯛꯏ ꯑꯩꯅ ꯍꯥꯏꯕꯗꯨꯅꯤꯅꯦ ꯇꯥꯟꯅꯕ ꯑꯣꯟꯊꯣꯛꯅ ꯋꯥꯕꯅꯤꯗꯣ ꯊꯔꯣꯅ ꯍꯥꯏ ꯑꯗꯨꯕꯨꯗꯤ ꯃꯊꯪꯗꯤ ꯈꯪꯏꯗꯅ ꯂꯩꯍꯥꯎ ꯂꯥꯛꯑꯣ ꯑꯁꯤ ꯍꯥꯏꯗꯨꯅ ꯆꯪꯃꯤꯟꯅꯈꯤ ꯃꯊꯪꯒꯤ ꯑꯌꯨꯛ ꯑꯉꯟꯕꯗꯨꯗ ꯂꯥꯏ ꯈꯨꯔꯨꯝꯕ ꯆꯠꯄꯒꯤ ꯂꯩ ꯊꯤꯔꯝꯃꯤ ꯂꯩꯗꯨ ꯄꯣꯂꯥꯡ ꯊꯜꯂꯕꯗ ꯐꯤꯔꯣꯜ ꯑꯃꯨꯛ ꯁꯦꯠꯂꯨꯔꯁꯤ ꯍꯥꯏꯗꯨꯅ ꯆꯪꯂꯛꯂꯦ ꯃꯈꯣꯏ ꯑꯅꯤ ꯄꯨꯟꯅ ꯊꯔꯣ ꯍꯣꯏꯗ ꯂꯣꯏꯁꯤꯟꯃꯤꯟꯅꯩ ꯊꯔꯣꯒꯤ ꯃꯃꯥꯅ ꯍꯥꯏ ꯈꯨꯔꯨꯝꯈ꯭ꯔ ꯄꯣꯠꯅꯤ ꯅꯈꯣꯏꯒꯤ ꯂꯥꯏꯁꯤꯁꯨ ꯂꯥꯏꯐꯝ ꯍꯦꯛ ꯁꯨꯏꯗꯀꯣ ꯂꯩꯍꯥꯎꯅ ꯅꯣꯛꯐꯦꯠ ꯇꯧꯗꯨꯅ ꯏꯗꯣꯝꯆꯥ ꯂꯥꯏꯐꯝ ꯈꯔ ꯋꯥꯠꯂꯤꯌꯦ ꯑꯝꯇ ꯁꯨꯅ ꯈꯨꯔꯨꯝꯂꯝꯒꯦ ꯇꯧꯕꯅꯤ ꯍꯤꯡꯂꯤꯉꯩꯁꯤꯗ ꯂꯥꯏꯐꯝ ꯊꯨꯡꯅ ꯅꯤꯔꯨꯕ ꯅꯈꯣꯏ ꯑꯅꯤꯒꯤ ꯂꯣꯌꯨꯝꯕꯗꯣ ꯃꯊꯣꯡ ꯀꯌꯥ ꯆꯥꯗꯧꯗꯤ ꯃꯥꯟꯗꯦꯗ ꯊꯔꯣꯅ ꯍꯦꯔ ꯏꯃꯥ ꯌꯦꯡꯖꯧ ꯅꯌꯥ ꯅꯨꯄꯥꯅꯤ ꯍꯥꯏꯕꯗ ꯊꯥꯖꯔꯣꯏ ꯂꯥꯏꯒꯤ ꯃꯆꯥꯅꯤ ꯐꯪꯗꯣꯏꯁꯦ ꯑꯣ ꯏꯆꯥꯅ ꯅꯍꯥꯟ ꯃꯈꯩ ꯂꯥꯏꯐꯝ ꯊꯨꯡꯅ ꯆꯠꯂꯤꯕꯁꯤꯗꯤ ꯅꯥꯃꯨ ꯇꯥꯏꯕꯪ ꯃꯤ ꯑꯃꯠꯇꯗꯤ ꯐꯪꯗ꯭ꯔꯗꯅ ꯂꯥꯏꯒꯤ ꯃꯆꯥ ꯑꯣꯏꯅ ꯂꯨꯝꯕ ꯆꯠꯂꯤꯕꯣꯏꯔꯦꯀꯣ ꯋꯥꯍꯩꯗꯨꯗ ꯂꯩꯍꯥꯎꯗꯨ ꯃꯈꯣꯜ ꯊꯣꯛꯅ ꯅꯣꯛꯏ ꯊꯔꯣꯒꯤ ꯃꯃꯥꯅ ꯂꯩꯍꯥꯎꯗꯨ ꯑꯣꯟꯁꯤꯟꯗꯨꯅ ꯆꯨꯝꯕꯨ ꯆꯨꯝꯗꯕ꯭ꯔꯥ ꯍꯥꯏꯕꯗꯨꯕꯨ ꯈꯪꯗꯦ ꯅꯈꯣꯏ ꯑꯅꯤꯁꯤꯅ ꯃꯔꯨꯞ ꯈꯔ ꯍꯧꯕ ꯂꯥꯏ ꯈꯨꯔꯨꯝꯕ ꯈꯔ ꯆꯠꯄꯁꯤꯅꯗꯤ ꯀꯔꯤ ꯇꯧꯗꯣꯔꯤ ꯁꯦꯜ ꯌꯥꯝ パイドゥニ ꯏꯗꯣꯝꯆꯥ ꯅꯈꯣꯏ ꯑꯅꯤ ꯆꯍꯤ ꯀꯌꯥ ꯁꯨꯔꯦ ꯍꯧꯖꯤꯛ ꯅꯨꯄꯥ ꯑꯃꯠꯇꯁꯨ ꯅꯁꯥꯅ ꯈꯪꯅ ꯈꯪꯅꯗꯦ ꯅꯠꯇꯦ ꯑꯗꯨꯝ ꯂꯩꯕ ꯌꯥꯒꯗꯧꯔꯤꯕ꯭ꯔꯥ ꯍꯥꯏꯕ ꯅꯨꯄꯥꯒꯗꯣ ꯑꯃꯨꯛ ꯈꯪꯅꯧꯔꯒ ꯆꯦꯜꯂꯁꯤ ꯍꯥꯏꯔꯗꯤ ꯑꯍꯜ ꯂꯃꯟ ꯊꯥꯔꯛꯑꯣ ꯍꯥꯏꯕꯗꯤ ꯍꯩꯔꯣꯏꯗ꯭ꯔꯥ ꯍꯥꯏꯁꯦ ꯅꯣꯏꯕꯣ ꯑꯃꯨꯛ ꯂꯨꯍꯣꯡꯁꯤ ꯍꯥꯏꯔꯗꯤ ꯑꯋꯣꯡ ꯑꯋꯨꯟ ꯇꯝꯗꯨꯅ ꯍꯣꯡꯕꯤꯅꯤ ꯀꯩꯅꯣ ꯏꯗꯣꯝꯆꯥ ꯑꯗꯨꯗꯅꯤ ꯌꯥꯝ ꯇꯜꯂꯤꯁꯤ ꯀꯔꯤꯒꯤ ꯌꯨꯝꯗꯨ ꯄꯥꯜꯂꯗꯤ ꯊꯔꯣꯏꯕꯥꯅꯤ ꯁꯨꯃꯥꯏꯅ ꯂꯣꯏꯅꯕ ꯐꯪꯂꯔꯣꯏ ꯍꯦꯛ ꯋꯥꯈꯜ ꯇꯥꯔꯛꯄꯗꯒꯤ ꯇꯤꯟꯅꯖꯔꯛꯏꯕ ꯑꯩꯈꯣꯏꯅꯤꯁꯦ
ꯂꯃꯈꯥꯡꯗ ꯊꯦꯡꯅꯕ ꯃꯈꯣꯏꯅ ꯃꯔꯝ ꯑꯣꯏꯔꯒ ꯂꯥꯞꯅꯒꯅꯤ ꯈꯟꯕꯗ ꯌꯥꯝ ꯄꯥꯝꯃꯨꯏ꯫ ꯅꯠꯇꯦ ꯅꯣꯏꯕꯨ ꯑꯗꯨꯝꯅ ꯁꯨꯝ ꯂꯩꯕ ꯌꯥꯒꯗ꯭ꯔꯣ? ꯊꯥꯔꯣꯅ ꯑꯃꯨꯛ ꯈꯨꯝꯂꯛꯏ꯫ ꯀꯩꯗꯧꯕ ꯌꯥꯔꯣꯏꯗꯣꯏꯅꯣ ꯏꯃꯥ? ꯌꯥꯕꯗꯨꯒꯤꯅꯤ ꯅꯨꯄꯥ ꯑꯝꯇ ꯍꯟꯅ ꯌꯦꯡꯗ꯭ꯔꯤꯁꯦ꯫ ꯍꯌꯦꯡ ꯅꯈꯣꯏꯕꯨ ꯀꯅꯥꯅ ꯊꯥꯛꯄꯤꯒꯗꯧꯔꯤꯕ? ꯑꯩꯈꯣꯏꯁꯨ ꯃꯤꯅꯤ ꯀꯩꯅꯣ꯫ ꯏꯔꯣꯝꯗꯣꯝ ꯁꯨꯖꯗꯨꯅ ꯅꯨꯡꯉꯥꯏꯅ ꯍꯦꯛ ꯍꯤꯡꯂꯒ ꯂꯣꯏꯔꯦ꯫ ꯆꯠꯂꯨꯈꯤꯒꯦ꯫ ꯍꯣꯔꯦꯟ ꯑꯃꯨꯛ ꯏꯃꯥꯒꯤ ꯋꯥꯔꯦꯝꯗꯣ ꯃꯈꯥ ꯆꯠꯊꯔꯁꯤ꯫ ꯂꯩꯍꯥꯎ ꯂꯥꯛꯑꯣ꯫ ꯏꯗꯣꯝꯆꯥ ꯆꯠꯂꯨꯈꯤꯒꯦ꯫ ꯆꯠꯂꯨꯔꯣ ꯆꯠꯂꯨꯔꯣ, ꯉꯟꯇꯥ ꯍꯦꯛ ꯍꯜꯂꯛꯎꯀꯣ꯫ ꯅꯣꯏ ꯑꯅꯤ ꯉꯥꯡꯅꯕ ꯉꯝꯖꯕ ꯅꯠꯇꯦ ꯑꯩꯈꯣꯏ꯫ ꯑꯅꯤꯗꯨꯁꯨ ꯂꯥꯏ ꯈꯨꯔꯨꯝꯕꯗꯨ ꯍꯔꯥꯎ ꯍꯔꯥꯎ ꯆꯠꯈ꯭ꯔꯦ꯫ ꯅꯨꯃꯤꯠ ꯑꯗꯨ ꯍꯧꯈ꯭ꯔꯦ꯫ ꯍꯥꯏꯅꯈꯤꯕ ꯃꯊꯪꯒꯤ ꯃꯔꯨꯞ ꯑꯗꯨꯁꯨ ꯌꯧꯁꯤꯜꯂꯛꯂꯦ꯫ ꯉꯁꯤꯁꯨ ꯃꯧ ꯅꯥꯎꯕꯤꯗꯨ ꯁꯦꯜ ꯌꯧꯍꯜꯂꯛꯇ꯭ꯔꯤ꯫ ꯉꯁꯤꯗꯤ 3ꯁꯨꯕ ꯊꯥꯅꯤ꯫ ꯂꯩꯍꯥꯎꯒ ꯊꯔꯣꯒꯅ ꯐꯪꯐꯝ ꯊꯣꯛꯄ ꯃꯇꯝꯗꯨꯅꯤ꯫ ꯃꯔꯨꯞꯇꯨꯁꯨ ꯑꯣꯠꯇ꯭ꯔꯕꯅꯤꯅ ꯃꯥꯒꯤ ꯄꯤꯐꯝ ꯊꯣꯛꯄ ꯁꯦꯜꯗꯨ ꯍꯨꯜꯂꯝꯗꯨꯅ ꯆꯠꯅꯈ꯭ꯔꯤ꯫ ꯃꯤ ꯈꯔꯒꯤꯗꯤ ꯌꯧꯔꯛꯇ꯭ꯔꯤ꯫ ꯊꯔꯣꯅ ꯍꯥꯏ, ꯁꯦꯜꯁꯦ ꯐꯅꯌꯥꯝꯅꯗꯤ ꯋꯥꯠꯂꯤꯀꯣ꯫ ꯅꯨꯃꯤꯠ ꯈꯔꯅꯤ ꯐꯥꯎꯗꯤ ꯉꯥꯏꯕꯤꯈꯤꯁꯤ꯫ ꯅꯠꯇꯦ, ꯅꯥꯎꯕꯤ ꯂꯝꯄ꯭ꯔꯥꯏꯗꯨꯁꯨ ꯌꯧꯔꯛꯇꯤꯌꯦ꯫ ꯃꯗꯨꯏ ꯅꯨꯄꯤꯗꯨꯕꯨ ꯀꯗꯥꯏ ꯊꯣꯛꯇꯒꯤ ꯍꯥꯞꯂꯨꯏꯗꯨ ꯍꯦꯛ ꯌꯧꯔꯦ꯫ ꯍꯟꯗꯛꯇꯤ ꯃꯥ ꯈꯪꯏꯗꯅ꯫ ꯑꯗꯨ ꯊꯔꯣ, ꯑꯩꯈꯣꯏꯅꯒꯤ ꯁꯦꯜꯁꯦ ꯀꯩꯊꯦꯜꯗ ꯑꯣꯏꯅ ꯊꯥꯗꯣꯛꯁꯦ꯫ ꯁ꯭ꯋꯥꯏ ꯈꯨꯜꯂꯛꯁꯤꯗꯤ ꯑꯩ ꯀꯤꯖꯔꯦꯕ꯫ ꯍꯣꯏ, ꯑꯗꯨꯅ ꯐꯩ꯫ ꯄꯣꯠꯐꯝꯒꯤ ꯏꯅꯦꯁꯤꯡꯗꯨꯗꯒꯤ ꯅꯨꯡꯇꯤꯒꯤ ꯂꯧꯈꯠꯄꯗꯨꯅ ꯐꯔꯅꯤ꯫ ꯑꯗꯨꯃꯥꯏꯅ ꯇꯧꯔꯁꯤ꯫ ꯅꯍꯥꯟ ꯐꯅꯦꯛ ꯊꯤꯟꯕ ꯆꯠꯄꯗ ꯏꯅꯦ ꯏꯅꯥꯎꯇꯣꯝꯕꯤꯅ ꯍꯪꯍꯧꯕꯗꯣ, ꯃꯗꯨ ꯋꯥꯔꯤ ꯐꯖꯅ ꯁꯥꯟꯅꯔꯁꯤ꯫ ꯍꯟꯗꯛ ꯐꯤ ꯊꯥꯕ ꯆꯠꯄꯗ ꯍꯥꯏꯅꯔꯁꯤ꯫ ꯅꯨꯃꯤꯠꯇꯨ ꯐꯅꯌꯥꯝꯅ ꯍꯧꯖꯤꯟꯈ꯭ꯔꯦ꯫ ꯂꯩꯍꯥꯎꯒ ꯊꯔꯣꯒꯗꯨ ꯀꯩꯊꯦꯜꯗ ꯐꯤ ꯊꯤꯜꯂꯨꯔꯒ ꯍꯜꯂꯛꯄꯗ ꯅꯥꯎꯕꯤ ꯍꯣꯏꯗꯁꯨ ꯆꯪꯂꯛꯂꯝꯃꯤ꯫ ꯊꯔꯣꯅ ꯍꯦꯛꯇ ꯀꯧꯏ, ꯏꯅꯝ ꯅꯥꯎꯕꯤ! ꯍꯣꯏ ꯏꯅꯝ ꯅꯥꯎꯕꯤ! ꯈꯨꯝꯗ꯭ꯔꯤꯁꯤ ꯌꯦꯡꯉꯨꯀꯣ꯫ ꯍꯣꯏ ꯏꯅꯝ ꯅꯥꯎꯕꯤ! ꯂꯩꯍꯥꯎꯅ, ꯂꯩꯇ꯭ꯔꯖꯥꯠꯂꯣ? ꯂꯩꯔꯝꯅꯤ ꯂꯩꯔꯝꯅꯤ, ꯑꯩ ꯍꯟꯖꯤꯟ ꯍꯟꯖꯤꯟ ꯀꯧꯒꯦ ꯌꯦꯡꯉꯨ꯫ ꯑꯁꯤ ꯍꯥꯏꯗꯨꯅ ꯑꯃꯨꯛꯁꯨ ꯂꯥꯛꯇꯅ ꯀꯧꯏ꯫ ꯍꯣꯏ ꯏꯅꯝ ꯅꯥꯎꯕꯤ! ꯏꯅꯝ ꯅꯥꯎꯕꯤ! ꯁꯨꯡꯊꯣꯛ ꯊꯣꯔꯛꯇꯦ, ꯈꯨꯝꯕꯁꯨ ꯈꯨꯝꯂꯛꯇꯦ꯫ ꯂꯩꯍꯥꯎꯅ, ꯂꯩꯇ꯭ꯔ ꯃꯥꯜꯂꯦꯗ ꯊꯔꯣ꯫ ꯃꯁꯦ ꯈꯨꯝꯂꯣ ꯌꯥꯎꯅ ꯈꯨꯝꯗ꯭ꯔꯤꯕ ꯁꯣꯏꯗꯅ ꯑꯣꯏꯔꯝꯒꯅꯤ ꯃꯁꯤ꯫ ꯏꯃꯥꯅ ꯍꯥꯏꯕꯗꯨꯅꯤ, ꯀꯗꯔ ꯇꯦꯛꯈ꯭ꯔꯕ ꯅꯨꯄꯤꯅꯤ꯫ ꯊꯣꯡꯁꯤꯁꯨ ꯂꯣꯟꯕ ꯅꯠꯇꯦ, ꯃꯥ ꯀꯩꯁꯨ ꯆꯠꯊꯣꯛꯑꯝꯃꯣꯏꯕ꯫ ꯑꯁꯤ ꯍꯥꯏꯗꯨꯅ ꯃꯥꯡꯒꯣꯜꯗꯨꯗ ꯄ꯭ꯔꯞ ꯀꯥꯏ꯫ ꯊꯣꯡꯖꯤꯜ ꯑꯗꯨꯗ ꯑꯃꯨꯛ ꯂꯦꯞꯇꯨꯅ ꯀꯟꯅ ꯀꯧꯏ, ꯍꯣ ꯅꯥꯎꯕꯤ! ꯏꯅꯝ ꯅꯥꯎꯕꯤ! ꯏꯃꯨꯡꯗ ꯑꯉꯥꯡꯅ ꯋꯥ ꯉꯥꯡꯕꯗꯨ ꯇꯥꯏ꯫ ꯊꯔꯣꯅ ꯑꯃꯨꯛꯁꯨ ꯍꯥꯏ, ꯍꯣ ꯂꯣꯏ ꯇꯥꯏꯀꯣ ꯏꯃꯨꯡꯗ ꯉꯥꯡꯅꯔꯤꯗꯣ꯫ ꯐꯔꯦ ꯐꯔꯦ, ꯊꯣꯔꯛꯑꯣ ꯍꯥꯏꯕ ꯌꯥꯗ꯭ꯔꯕꯗꯤ ꯃꯄꯥꯟꯗ ꯂꯩꯔꯤꯕ ꯁꯅꯥꯕꯨꯟꯁꯦ ꯍꯥꯟꯅ ꯄꯨꯈꯤꯕ ꯇꯥꯔꯦ꯫ ꯍꯌꯦꯡ ꯁꯦꯜ ꯊꯤꯟꯕ ꯂꯥꯛꯄꯗ ꯂꯧꯕꯤꯔꯣ꯫ ꯊꯔꯣꯗꯨ ꯄ꯭ꯔꯞ ꯁꯅꯥꯕꯨꯟꯗꯨꯒꯤ ꯃꯅꯥꯛꯇ ꯆꯪꯁꯤꯜꯂꯤ, ꯑꯗꯨꯒ ꯇꯥꯞ ꯄꯥꯏꯈꯠꯂꯤ꯫ ꯂꯩꯍꯥꯎ ꯆꯠꯁꯤꯜꯂꯛꯑꯣ꯫ ꯅꯥꯎꯕꯤꯁꯨ ꯍꯥꯊꯨ ꯊꯣꯔꯛꯇꯨꯅ, ꯍꯩ ꯊꯔꯣ, ꯋꯥꯔꯤ ꯁꯥꯈꯤꯁꯤ ꯉꯥꯏꯀꯣ꯫ ꯊꯔꯣꯅ, ꯁꯦꯜ ꯄꯨꯔꯒ ꯑꯩꯈꯣꯏꯗ ꯂꯥꯛꯑꯣ꯫ ꯋꯥꯔꯤꯁꯦ ꯅꯣꯏꯗ ꯁꯥꯃꯟꯗꯅ ꯊꯧꯁꯥꯗ꯭ꯔꯦ꯫ ꯑꯩꯁꯨ ꯂꯥꯛꯄꯗ ꯋꯥꯔꯦ, ꯑꯩꯈꯣꯏꯗ ꯑꯃꯨꯛ ꯂꯥꯛꯄꯤꯔꯣ꯫ ꯍꯥꯏꯔꯒ ꯁꯅꯥꯕꯨꯟꯗꯨ ꯄꯨꯗꯨꯅ ꯍꯦꯛ ꯆꯠꯈꯤ꯫ ꯅꯥꯎꯕꯤꯁꯨ ꯏꯁꯧ ꯂꯥꯡꯗꯨꯅ ꯍꯥꯏꯖꯍꯧꯏ, ꯍꯩꯃꯩꯃ, ꯍꯩ ꯆꯥꯅꯕꯒꯤ ꯄꯨꯈꯤꯅꯤꯍꯦ, ꯍꯩ ꯂꯩꯁꯥꯕꯤ ꯇꯧꯉꯝꯕꯤ! ꯊꯔꯣꯗꯒꯤ ꯁꯦꯜꯒ ꯃꯠꯄ ꯉꯝꯒꯗꯕ ꯅꯠꯇꯦ꯫ ꯊꯔꯣꯁꯨ ꯊꯔꯣꯅꯤ, ꯃꯤꯅꯤ ꯍꯦꯟꯖꯤꯟꯕ ꯉꯝꯒꯗꯕ ꯅꯠꯇꯦ꯫ ꯀꯩꯊꯦꯜꯗ ꯁꯦꯜ ꯀꯌꯥ ꯁꯥꯟꯗꯣꯛꯂꯤ ꯃꯈꯣꯏ ꯑꯅꯤꯒꯤ꯫ ꯅꯨꯃꯤꯠ ꯈꯨꯗꯤꯡꯒꯤ ꯃꯈꯣꯏ ꯑꯅꯤꯗꯨ ꯁꯦꯜ ꯈꯣꯝꯕ, ꯁꯦꯜ ꯊꯧꯕ ꯆꯠꯂꯝꯃꯤ꯫ ꯂꯩꯁꯥꯕꯤ ꯑꯅꯤꯁꯤ ꯁꯦꯜꯁꯨ ꯌꯥꯝꯅ ꯄꯥꯏꯈꯠꯂꯛꯂꯤ꯫ ꯑꯐꯕ ꯄꯥꯈꯪ ꯀꯌꯥꯒꯤ ꯃꯃꯥ ꯃꯄꯥꯅ ꯃꯃꯧ ꯑꯣꯏꯖꯒꯦ ꯍꯥꯏꯗꯨꯅ ꯀꯌꯥ ꯑꯃꯁꯨ ꯍꯥꯏ꯫ ꯃꯈꯣꯏꯅ ꯃꯇꯝ ꯈꯔ ꯑꯁꯨꯝꯅ ꯂꯩꯈꯤꯒꯦꯇ ꯍꯥꯏꯗꯨꯅ ꯌꯥꯔꯝꯗꯦ꯫ ꯃꯇꯝ ꯈꯔ ꯂꯩꯔꯒꯗꯤ ꯊꯔꯣꯗꯨ ꯂꯥꯏꯑꯣꯡ ꯈꯪꯗꯕ ꯂꯩꯅꯥ ꯑꯃꯅ ꯀꯟꯅ ꯅꯥꯔꯛꯂꯝꯃꯤ꯫ ꯃꯁꯥꯗꯨꯁꯨ ꯌꯥꯝ ꯁꯣꯟꯊꯔꯦ꯫ ꯂꯩꯍꯥꯎꯗꯨ ꯅꯣꯡꯉꯥꯟꯕꯒ ꯊꯔꯣ ꯍꯣꯏꯗ ꯂꯥꯛꯏ꯫ ꯃꯍꯧꯁꯥꯒꯨꯝ ꯏꯀꯣꯏ ꯀꯣꯏꯗꯅ ꯊꯔꯣꯒꯤ ꯀꯥꯗ ꯆꯪꯂꯛꯏ꯫ ꯊꯔꯣꯗꯨ ꯍꯤꯞꯂꯝꯃꯤ꯫ ꯂꯩꯍꯥꯎ ꯆꯪꯉꯨ ꯂꯥꯎ꯫ ꯐꯃꯨꯡ ꯃꯁꯤꯗꯨꯗ ꯐꯝꯊꯔꯒ, ꯊꯔꯣ ꯐꯃꯨꯡꯗ ꯁꯨꯝ ꯂꯩꯔꯕꯣ? ꯏꯁꯥꯁꯤ ꯌꯥꯝ ꯋꯥꯏ꯫ ꯃꯄꯥꯟꯗ ꯉꯥꯏꯍꯥꯛ ꯊꯣꯛꯁꯤꯔꯥ? ꯀꯣꯟꯅ ꯊꯣꯛꯑꯁꯤ꯫ ꯏꯗꯣꯝꯆꯥꯗꯤ? ꯈꯪꯗꯦ, ꯃꯅꯤꯡꯂꯣꯝꯗ ꯍꯤꯗꯥꯛ ꯁꯦꯝꯕ ꯍꯩꯕ ꯅꯨꯄꯤ ꯑꯃ ꯂꯩ ꯍꯥꯏꯌꯦ, ꯑꯗꯨꯗ ꯆꯠꯀꯅꯤ ꯍꯥꯏꯔꯝꯃꯤ꯫ ꯉꯁꯤꯒꯤ ꯀꯩꯁꯨ ꯆꯥꯔꯝꯈꯤꯔꯣꯏ ꯅꯪ? ꯑꯩ ꯀꯩꯁꯨ ꯆꯥꯅꯤꯡꯕ ꯄꯣꯛꯇ꯭ꯔꯤꯗ꯫ ꯑꯗꯨ ꯍꯦꯛꯇ ꯌꯥꯕ꯭ꯔꯅꯦ? ꯅꯪ ꯈꯔ ꯊꯨꯅ ꯀꯟꯗꯕ ꯌꯥꯗꯕꯅꯤ꯫ ꯁꯦꯟꯗꯣꯏ ꯈꯣꯝꯕ ꯆꯠꯇꯧ ꯃꯌꯥꯝꯁꯤꯒ ꯏꯊꯟꯗ ꯆꯠꯄꯗ ꯑꯩ ꯌꯥꯝ ꯋꯥꯔꯕꯅꯤ꯫ ꯅꯪ ꯌꯥꯎꯗ꯭ꯔꯗꯤ ꯃꯤꯁꯤꯡꯁꯦ ꯎꯁꯤꯠꯇꯤꯌꯦ ꯈꯪꯉꯕꯣ? ꯑꯩꯅ ꯈꯔ ꯍꯥꯏꯕ ꯉꯝꯗꯕꯁꯤꯗ꯫ ꯊꯔꯣ ꯅꯣꯛꯐꯦꯠ ꯇꯧꯗꯨꯅ, ꯑꯗꯨꯕꯨꯗꯤ ꯈꯪꯅꯤꯗꯅ ꯃꯣꯏ꯫ ꯁꯪꯒꯣꯝ ꯄꯨꯔꯛꯑꯦ ꯑꯩ, ꯑꯝꯇ ꯂꯣꯜꯂꯨꯈꯤꯒꯦ ꯑꯗꯨꯒ ꯊꯛꯁꯤ꯫ ꯂꯩꯍꯥꯎꯅ ꯄꯨꯔꯛꯄ ꯁꯪꯒꯣꯝ ꯊꯔꯣꯍꯣꯏ ꯆꯥꯛꯈꯨꯝꯗ ꯆꯪꯗꯨꯅ ꯂꯣꯟꯊꯣꯛꯂꯨꯔꯦ꯫ ꯑꯗꯨꯒ ꯄꯨꯔꯛꯇꯨꯅ ꯊꯛꯃꯤꯟꯅꯩ꯫ ꯊꯔꯣꯒꯤ ꯃꯃꯥꯁꯨ ꯍꯜꯂꯛꯏ꯫ ꯂꯩꯍꯥꯎ, ꯁꯦꯟꯗꯣꯏ ꯈꯣꯝꯕ ꯆꯠꯀꯗꯧꯔꯕ꯭ꯔꯥ? ꯆꯠꯀꯗꯧꯔꯝꯅꯤ ꯏꯗꯣꯝꯆꯥ, ꯏꯇꯥꯒꯤ ꯁꯪꯒꯣꯝ ꯍꯥꯟꯅ ꯄꯤꯊꯛꯀꯦꯅ ꯆꯪꯉꯛꯑꯝꯕꯅꯤ꯫ ꯊꯔꯣ, ꯑꯩꯈꯣꯏ ꯁꯦꯟꯗꯣꯏꯁꯤꯡꯗꯣ ꯑꯝꯇ ꯈꯣꯝꯂꯨꯈꯤꯒꯦ꯫ ꯍꯣꯔꯦꯟ ꯀꯩꯊꯦꯜꯗꯒꯤ ꯍꯜꯂꯛꯄꯗ ꯑꯃꯨꯛ ꯆꯪꯂꯛꯀꯦ꯫
Idomcha singju bora leirake chak charam kinuko ai laga ita ka sak chadoin hoi hoi ado ita nangi kai leiroge kaishu leirakaduda lehau mathanta kaithelda sendoi khoma satli numit khuding satli tharo yaudabana masadu ihang hangi nungtigi kari leira uge hangjai matagi wakhal nungainaba kankhatnaba hotnajabada mahak wazarabani adubu sokthade asimak oire hairabasu tharo madi nongmagi phagatpagi ona tainabada laikhre nongmasu lehaudu sel khoma satlamdaiduda sangom puduna matagi nakta lai ita sangom thaklasi ita nangsina kaithelamuk chatnabu hotnaba marukki sel hungalaktabagi amukoi chen aigi mu hotnaba wajibra kaino sangom dudum thau ai ware sendoi piu yadabi singse ngangnabada adunabu nang thuna pharo harisini ado inam nawbidi kamai ngangnarige ngangnaba khara nungairi nangamde haibaduda masu nungaite da adum mai lairamni sel khara thoba wabai wani mabukki dum phabanida nangbu khara nungairabra kasidi khara nungai ado ai satlukige kai leirauge khara ngana halo lehau singju ga paknam ga do leiro aduga ngasidi chagyam sasi hera adumai hairadi yam chabi tanasini singju paknam dama adam leiraga thuna lake chalukige ko laihau satki tharogi mama na hai bema ima ai ngyak pathage horen ita laihau laklaga hodok piro aduga ita ga sak sake ho potharo kaitheldani phi yonbi ine duna hai isa gumbi nakhoi ni lai khuruma satpada inbada phajagadaba phi anauba leiko amadudi kaidauraba ine ita do masa krangamdaba maik phabaga lauge phi do ani khauko hoida nakhoi ani gi bu khaktaba yabro leihau singju ga paknam ga leiduna harau na halai magi yumdaga mahak sangde tharo hoidani tharo gi mamana natado nang laklaga chak sagani nang laklaga haudora u pothage hairambani nang laedana haudok piruro hoidomcha se singju se indomcha tot piro hairaga tharogi kada sangki tharodo isi sina tumli lehaudo phamung masidu da phamtharaga ita haugalo se chak charase tharo ta de lehauna amuksu kawi tharo ai halemi haugalo chak charase ai sak lakmana loire ko hanjin kaubada khumalaktrabaduda masa lengduna haudoi ita handau mukti tharogi masadu padrak tarami leihau swai lawi matabu khangkau kawi ita nang kaidorage indomcha tharogi mama dusu pakhatna sensilai kaidorage ne leihau pakhat mankibana kaple indomcha ita si kaidom tawre tharogi mama du tu sugi ha ai gi sak kaidoraba mama do tharogu masa nomduna imagi bema si kaidorage isa kaidorage tharodu sor holamdri masadusu ingpak ingsilamni mamana tharobu konduna chakna kapni imagi tharo nangi mabu thadokduna chalabro imai chada leisabasida nangna si mabu thadoklamlamati imadi kanaga lehaugadagi cha imagi tharo se nangi natala ehangkalo nangi natala hawalakle nangbuga sidi nataga saksagi hairambataine yengoto natala hawalakle lehau su thamoi sokna ita nangbu ayalaknaga asidi puta saksasi hayobadaine aina thuna halake hairaga nangai bugairamdrisi karigino ba nangna igairamdrisi hawgalo ita hawgalo lehau aikoigi chanaba aina singju leire nangbu singju chaningi haibadaine hawgalo ita imagi tharo asok nausaribi sana ngasidi namaibu thadokduna chatlabako pen kidredako ningam hau kidredako imadi
ꯅꯪꯕꯨ ꯏꯃꯥꯅ ꯀꯧꯔꯤꯕꯁꯦ ꯑꯃꯨꯛꯇꯗꯤ ꯈꯨꯝꯂꯛꯈꯨꯃꯩꯆꯥ ꯏꯃꯥꯕꯨ ꯀꯔꯤ ꯑꯣꯏꯍꯧ ꯍꯥꯏꯕꯒꯤꯅꯤ ꯏꯕꯦꯝꯃ ꯁꯦ ꯍꯧꯒꯠꯂꯣ ꯃꯤꯠ ꯄꯥꯡꯉꯣ ꯏꯃꯥꯒꯤ ꯏꯕꯦꯝꯃ ꯂꯩꯍꯥꯎꯗꯨ ꯉꯁꯤꯗꯤ ꯊꯃꯣꯏꯗꯨ ꯌꯥꯝꯅ ꯁꯣꯛꯂꯕꯅꯤ ꯃꯥꯒ ꯈ꯭ꯋꯥꯏꯗꯒꯤ ꯅꯛꯅꯕ ꯃꯤꯁꯛ ꯑꯃ ꯑꯣꯏꯔꯤꯕ ꯃꯇꯥ ꯁꯥꯟꯅꯕꯤ ꯑꯗꯨꯅ ꯃꯥꯕꯨ ꯊꯥꯗꯣꯛꯂꯝꯕꯁꯤꯗꯗꯤ ꯃꯥ ꯈꯥꯡꯕ ꯉꯝꯂꯛꯇ꯭ꯔꯦ ꯈꯣꯟꯖꯦꯜ ꯍꯧꯅ ꯍꯤꯛ ꯍꯤꯛ ꯀꯞꯊꯣꯛꯄ ꯐꯥꯎꯕ ꯉꯝꯗꯦ ꯃꯍꯥꯛ ꯅꯨꯡꯍꯤꯛꯅꯩ ꯏꯇꯥ ꯄꯨꯟꯁꯤꯒꯤ ꯀꯥꯏꯅꯗꯕ ꯃꯔꯨꯞ ꯑꯣꯏꯁꯤ ꯍꯥꯏꯅꯈꯤꯕ ꯅꯪ ꯑꯩꯗꯤ ꯂꯥꯞꯅꯕ ꯍꯥꯏꯕꯗꯨ ꯂꯩꯅꯒꯨꯝꯁꯤ ꯍꯥꯏꯅꯈꯤꯕ ꯑꯗꯨꯕꯨ ꯅꯪꯅ ꯀꯥꯎꯊꯣꯛꯇꯨꯅ ꯑꯩꯕꯨ ꯊꯥꯗꯣꯛꯇꯨꯅ ꯆꯠꯂꯕ꯭ꯔꯥ ꯊꯥꯔꯣ ꯅꯪ ꯑꯩꯈꯣꯏ ꯑꯅꯤꯅ ꯍꯥꯏꯅꯈꯤꯕ ꯋꯥꯐꯝ ꯃꯌꯥꯝꯗꯨꯕꯨ ꯅꯪ ꯀꯥꯎꯔꯕ꯭ꯔꯥ ꯅꯪ ꯑꯩ ꯂꯥꯞꯅꯒꯗꯕ ꯑꯣꯏꯔꯕꯗꯤ ꯌꯨꯝ ꯐꯥꯎꯕ ꯄꯥꯟꯅꯔꯣꯏꯁꯤ ꯍꯥꯏꯅꯈ꯭ꯔꯒ ꯅꯪꯅ ꯑꯩꯕꯨ ꯊꯥꯗꯣꯛꯇꯨꯅ ꯆꯠꯂꯤꯕ ꯀꯔꯤꯒꯤꯅꯣ ꯌꯥꯔꯣꯏꯌꯦ ꯌꯥꯔꯣꯏ ꯏꯇꯥ ꯍꯧꯒꯠꯂꯣ ꯅꯪ ꯆꯠꯈꯤꯕ ꯌꯥꯔꯣꯏꯌꯦ ꯍꯧꯒꯠꯂꯣꯁꯦ 이마기 베마 이차나 라이팜 통는이 세루버디 마ปู마기 쿠야 팡나바 오이가 톡라보이레 셈비바 마ปู나 학수 팟만데 이마 이차부 가리기 세나한 비리바노 농담바나 미num시 강데 마마이기 아와바 가리수 강비데 이따타로 에코이니나 쿠름가다마 라이팜 와리에 ꯅꯪꯒ ꯆꯠꯀꯗꯕ ꯇꯧꯒꯗꯕ ꯃꯌꯥꯝ ꯋꯥꯠꯂꯤ ꯅꯪ ꯌꯥꯎꯗꯅ ꯑꯩ ꯀꯃꯥꯏꯅ ꯂꯩꯍꯧ ꯍꯥꯏꯕꯅꯣ ꯏꯇꯥ ꯅꯪ ꯑꯩ ꯅꯨꯡꯁꯤꯗ꯭ꯔꯕ꯭ꯔꯣ ꯑꯩꯅ ꯍꯟꯖꯤꯟ ꯍꯟꯖꯤꯟ ꯀꯧꯕꯁꯤ ꯑꯃꯨꯛꯇꯗꯤ ꯈꯨꯝꯃꯨꯕ ꯏꯇꯥ ꯍꯥꯏꯗꯨꯅ ꯑꯃꯨꯛꯇ ꯀꯧꯔꯝꯈꯨꯑꯣ ꯐꯔꯦ ꯅꯪꯅ ꯈꯨꯝꯕ ꯌꯥꯗ꯭ꯔꯕꯅꯤꯅ ꯈꯨꯝꯂꯅꯨ ꯅꯪ ꯈꯨꯝꯂꯅꯨ ꯑꯩꯅ ꯈꯥꯝꯕ ꯌꯥꯗ꯭ꯔꯕꯅꯤꯅ ꯅꯪ ꯆꯠꯂꯣꯀꯣ ꯄꯣꯊꯥꯔꯣ ꯅꯪ ꯋꯥꯔꯝꯃꯅꯤ ꯅꯪ ꯄꯣꯊꯥꯔꯣ ꯑꯗꯨ ꯏꯇꯥ ꯅꯪ ꯅꯕꯨꯛꯇꯤ ꯐꯠꯃꯟꯗꯦ ꯄꯨꯟꯁꯤꯒꯤ ꯀꯥꯏꯅꯔꯣꯏꯁꯤ ꯍꯥꯏꯔꯒ ꯅꯊꯟꯇ ꯆꯠꯈꯤ ꯑꯩꯕꯨ ꯉꯥꯏꯔꯝꯗꯅ ꯇꯨꯃꯤꯟ ꯆꯠꯈꯤ ꯅꯪ ꯅꯕꯨꯛꯇꯤ ꯐꯠꯃꯟꯗꯦ ꯏꯇꯥ ꯃꯇꯥꯒꯤ ꯅꯨꯡꯁꯤꯕ ꯃꯥꯏꯊꯣꯡ ꯑꯗꯨꯕꯨ ꯇꯞꯅ ꯅꯥꯟꯗꯨꯅ ꯃꯄꯤ ꯇꯨꯞ ꯇꯨꯞ ꯇꯥꯅ ꯑꯁꯨꯛ ꯅꯨꯡꯁꯤꯕꯤ ꯏꯇꯥ ꯍꯌꯦꯡꯗꯒꯤꯗꯤ ꯅꯪꯕꯨ ꯎꯕ ꯐꯪꯂꯔꯣꯏꯀꯣ ꯑꯔꯣꯏꯕ ꯑꯣꯏꯅ ꯅꯪꯕꯨ ꯎꯔꯤꯉꯩ ꯑꯃꯨꯛꯇꯪꯒ ꯅꯨꯡꯁꯤꯅ ꯀꯧꯒꯦꯀꯣ ꯏꯇꯥ ꯑꯩꯒꯤ ꯅꯨꯡꯁꯤꯕꯤ ꯏꯇꯥ ꯑꯩꯕꯨ ꯊꯥꯗꯣꯛꯇꯨꯅ ꯅꯪ ꯆꯠꯂꯣꯀꯣ ꯑꯩꯕꯨ ꯀꯥꯎꯊꯣꯛꯂꯒ ꯅꯪ ꯆꯠꯂꯣꯀꯣ ꯑꯩꯗꯤ ꯅꯪꯕꯨ ꯀꯥꯏꯅꯕꯒꯤ ꯃꯩꯆꯥꯛ ꯑꯁꯤ ꯈꯥꯡꯗꯨꯅ ꯅꯪꯕꯨ ꯀꯧꯕ ꯂꯩꯇꯅ ꯅꯪꯕꯨ ꯅꯤꯡꯁꯤꯡ ꯃꯄꯣꯛ ꯑꯁꯤ ꯃꯍꯤꯡꯂꯒꯦꯀꯣ ꯏꯇꯥ ꯍꯦꯛ ꯄꯤꯛꯂꯤꯉꯩꯗꯒꯤ ꯂꯣꯏꯅꯔꯛꯄꯤ ꯃꯇꯥꯗꯨ ꯆꯠꯈ꯭ꯔꯦ ꯅꯤꯡꯉꯝꯗꯅ ꯀꯞꯆꯍꯧꯕ ꯅꯠꯇꯅ ꯀꯔꯤꯕꯨ ꯇꯧꯔꯨꯒꯅꯤ ꯅꯤꯡꯉꯝꯗꯕ ꯄꯦꯟꯗꯕ ꯀꯌꯥ ꯑꯃ ꯈꯨꯗꯣꯜ ꯇꯝꯂꯝꯗꯨꯅ ꯑꯔꯣꯏꯕ ꯌꯥꯍꯤꯞ ꯇꯥꯟꯈ꯭ꯔꯦ ꯂꯩꯍꯥꯎ ꯃꯥꯒꯤꯗꯤ ꯅꯨꯡꯁꯤꯕꯤ ꯃꯇꯥ ꯊꯥꯔꯣꯗꯣ